ꯑꯍꯥꯟꯕꯗ ꯁꯣꯁꯤꯌꯦꯜ ꯃꯤꯗꯤꯌꯥ ꯁꯥꯏꯠ ꯑꯣꯏꯔꯤꯕ ꯐꯦꯁꯕꯨꯛꯇ ꯀꯣꯔꯧꯉꯥꯟꯕ ꯈꯨꯃꯟꯅ ꯊꯥꯒꯠꯂꯛꯄ ꯄꯣꯁ ꯑꯃꯈꯛꯇꯪ ꯃꯌꯥꯝꯗ ꯁꯤꯌꯔ ꯇꯧꯖꯔꯝꯒꯦ꯫ ꯑꯇꯨꯜ ꯂꯣꯟꯗꯦ, ꯀꯣꯡꯒ꯭ꯔꯦꯁ ꯁ꯭ꯄꯣꯛꯄꯔꯁꯟ ꯃꯍꯥꯔꯥꯁꯇ꯭ꯔꯅ ꯕꯤꯄꯤ ꯅ꯭ꯌꯨꯁꯇ ꯀꯨꯀꯤꯁꯤꯡꯗ ꯏꯊꯤꯛꯁ ꯀ꯭ꯂꯤꯟꯁꯤꯡ ꯆꯠꯊꯩꯅ ꯐꯣꯡꯅ ꯍꯥꯏꯔꯤꯕꯁꯤ ꯑꯇꯩꯗꯤ ꯀꯩꯁꯨ ꯀꯥꯏꯗꯦ꯫ ꯁꯤꯒꯤ ꯋꯥꯍꯩ ꯃꯇꯦꯛꯁꯤ ꯑꯣꯖꯥ ꯕꯤꯃꯣꯜꯅ ꯑꯃꯗꯤ ꯀꯣꯡꯒ꯭ꯔꯦꯁꯀꯤ ꯂꯤꯗꯔꯁꯤꯡꯅ ꯃꯈꯣꯏꯗ ꯋꯥꯈꯜ ꯇꯥꯍꯟꯕꯤꯌꯨ, ꯀ꯭ꯂꯦꯔꯤꯐꯤꯀꯦꯁꯟ ꯄꯤꯕꯤꯌꯨ꯫ ꯅꯦꯁꯅꯦꯜ ꯃꯤꯗꯤꯌꯥꯗ ꯆꯠꯂꯤꯕ ꯑꯔꯥꯟꯕꯁꯤ ꯁꯦꯡꯗꯣꯛꯄꯤꯌꯨ꯫ ꯀꯨꯀꯤ ꯏꯂꯤꯒꯦꯜ ꯏꯃꯤꯒ꯭ꯔꯦꯟꯠꯁꯤꯡꯅ ꯂꯩꯕꯥꯛ ꯊꯨꯒꯥꯏꯅꯕ ꯇꯧꯔꯛꯄꯗꯒꯤ ꯃꯩꯇꯩꯗꯤ ꯃꯁꯥꯒꯤ ꯃꯔꯩꯕꯥꯛ ꯃꯐꯨꯔꯨꯞ ꯀꯟꯅꯕ ꯍꯣꯠꯅꯖꯕꯅꯤ ꯍꯥꯏꯅ ꯃꯔꯤꯛ ꯆꯨꯝꯅ ꯇꯝꯕꯤꯌꯨ꯫ ꯑꯣꯖꯥꯗꯤ ꯃꯤꯌꯥꯝꯒꯤꯅꯤ, ꯄꯣꯂꯤꯇꯤꯀꯦꯜ ꯄꯥꯔꯇꯤ ꯑꯃꯒꯤ ꯅꯠꯇꯦ꯫ ꯑꯗꯨꯅ ꯃꯁꯤꯃꯗꯤ ꯁꯦꯡꯗꯣꯛꯍꯟꯕꯤꯌꯨ꯫ ꯁꯤꯗ ꯀꯣꯡꯒ꯭ꯔꯦꯁ, ꯕꯤꯖꯦꯄꯤꯒꯤ ꯋꯥ ꯅꯠꯆꯗꯦ꯫ ꯂꯣꯏꯅꯅ ꯑꯣꯅꯔꯦꯕꯜ ꯆꯤꯐ ꯃꯤꯅꯤꯁꯇꯔ ꯑꯃꯗꯤ ꯁ꯭ꯇꯦꯠ ꯒꯚꯔꯟꯃꯦꯟꯠꯅꯁꯨ ꯀ꯭ꯂꯦꯔꯤꯐꯤꯀꯦꯁꯟ ꯄꯤꯕꯤꯌꯨ꯫ ꯑꯩꯁꯨ ꯍꯧꯖꯤꯛꯇ ꯊꯦꯡꯅꯕꯅꯤ꯫ ꯃꯁꯤꯃꯗꯤ ꯊꯃꯣꯏ ꯌꯥꯝ ꯁꯣꯛꯏ꯫ ꯑꯩꯈꯣꯏꯅ ꯀꯨꯀꯤꯁꯤꯡꯅ ꯀꯟꯅ ꯂꯥꯟꯗꯥꯔꯛꯄ ꯃꯇꯝꯗ ꯎꯇꯨꯞ ꯋꯥꯇꯨꯞ ꯄꯥꯏꯔꯒ ꯃꯤꯒꯤ ꯅꯣꯡꯃꯩꯗꯨꯒ ꯂꯥꯟꯊꯦꯡꯅꯔꯛꯈꯤꯕꯗꯣ ꯑꯔꯦꯝꯕ ꯇꯥꯕ, ꯂꯣꯏꯅꯅ ꯂꯥꯟ ꯑꯩꯈꯣꯏꯅ ꯍꯧꯕꯒꯨꯝꯅ ꯄꯨꯊꯣꯛꯄꯁꯤ ꯄꯦꯟꯗꯦ ꯍꯥꯏꯕ ꯋꯥꯐꯝꯁꯨ ꯀꯣꯔꯧꯉꯥꯟꯕ ꯈꯨꯃꯟꯅ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯗꯤꯑꯦꯝꯌꯨꯒꯤ ꯃꯍꯩꯔꯣꯏꯁꯤꯡ ꯈꯨꯊꯥꯡ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯙꯅꯃꯟꯖꯨꯔꯤ ꯌꯨꯅꯤꯚꯔꯁꯤꯇꯤꯒꯤ ꯚꯤꯁꯤ, ꯔꯦꯖꯤꯁꯇ꯭ꯔꯥꯔ, ꯅꯟ ꯇꯤꯆꯤꯡ ꯁ꯭ꯇꯥꯐꯁꯤꯡ ꯍꯥꯞꯇꯕ ꯑꯃꯗꯤ ꯆꯍꯤ 6 ꯁꯨꯔꯕ ꯌꯨꯅꯤꯚꯔꯁꯤꯇꯤ ꯑꯁꯤ ꯍꯧꯖꯤꯛ ꯐꯥꯎꯕ ꯅꯤꯡꯊꯤꯖꯅ ꯃꯊꯧ ꯇꯧꯗꯦ ꯍꯥꯏꯗꯨꯅ ꯌꯨꯅꯤꯚꯔꯁꯤꯇꯤ ꯑꯁꯤꯗ ꯑꯟꯗꯔ ꯒ꯭ꯔꯦꯖꯨꯋꯦꯠ, ꯄꯣꯁ ꯒ꯭ꯔꯦꯖꯨꯋꯦꯠ ꯑꯃꯗꯤ ꯄꯤꯑꯩꯆꯗꯤ ꯇꯧꯔꯤꯕ ꯃꯍꯩꯔꯣꯏꯁꯤꯡꯅ ꯈꯨꯊꯥꯡ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯌꯨꯅꯤꯚꯔꯁꯤꯇꯤ ꯑꯁꯤꯒꯤ ꯁ꯭ꯇꯨꯗꯦꯟꯠ ꯌꯨꯅꯤꯌꯟꯅ ꯊꯥꯡꯃꯩꯕꯟ ꯂꯣꯝ ꯊꯪꯕꯗ ꯂꯩꯕ ꯒꯦꯠꯇ ꯆꯠꯊꯔꯤꯕ ꯈꯨꯊꯥꯡ ꯆꯔꯥ ꯍꯦꯟꯕꯒꯤ ꯈꯣꯡꯖꯪ ꯑꯗꯨꯗ "We want full time VC, Registrar and Controller. ꯔꯦꯖꯤꯁꯇ꯭ꯔꯥꯔꯅ ꯌꯨꯅꯤꯚꯔꯁꯤꯇꯤꯕꯨ ꯃꯨꯊꯠꯅꯕ ꯍꯣꯠꯅꯕꯤꯒꯅꯨ꯫ ꯌꯨꯖꯤ ꯑꯃꯗꯤ ꯄꯤꯖꯤꯒꯤ ꯍꯥꯏꯗꯣꯛꯇꯅ ꯂꯩꯔꯤꯕ ꯑꯦꯛꯖꯥꯝ ꯍꯥꯏꯗꯣꯛꯎ꯫ ꯑꯆꯧ ꯑꯁꯥꯡ ꯈꯔꯒꯤ ꯅꯨꯡꯉꯥꯏꯅꯕ ꯌꯨꯅꯤꯚꯔꯁꯤꯇꯤ ꯆꯂꯥꯏꯕꯤꯒꯅꯨ꯫ ꯊꯤꯀꯥꯒꯤꯗꯃꯛ ꯌꯨꯅꯤꯚꯔꯁꯤꯇꯤ ꯆꯂꯥꯏꯕꯤꯒꯅꯨ" ꯍꯥꯏꯕꯅꯆꯤꯡꯕ ꯋꯥꯍꯩꯁꯤꯡ ꯊꯥꯕ ꯄ꯭ꯂꯦꯀꯥꯔꯗ ꯀꯌꯥꯁꯨ ꯁꯤꯖꯤꯟꯅꯈꯤ꯫ ꯈꯣꯡꯖꯪ ꯑꯁꯤꯒ ꯃꯔꯤ ꯂꯩꯅꯅ ꯗꯤꯑꯦꯝ ꯌꯨꯅꯤꯚꯔꯁꯤꯇꯤ ꯁ꯭ꯇꯨꯗꯦꯟꯠ ꯌꯨꯅꯤꯌꯟꯒꯤ ꯄ꯭ꯔꯁꯤꯗꯦꯟꯠ ꯏꯔꯣꯝ ꯗꯦꯃꯣꯆꯥꯅ ꯌꯨꯅꯤꯚꯔꯁꯤꯇꯤ ꯑꯁꯤꯒꯤ ꯔꯤꯒꯨꯂꯔ ꯚꯤꯁꯤ, ꯔꯦꯖꯤꯁꯇ꯭ꯔꯥꯔ ꯑꯃꯗꯤ ꯀꯟꯇ꯭ꯔꯣꯂꯔꯅꯆꯤꯡꯕ ꯍꯥꯞꯄꯤꯌꯨ ꯍꯥꯏꯅ ꯍꯟꯖꯤꯟ ꯍꯟꯖꯤꯟꯅ ꯃꯔꯤ ꯂꯩꯅꯕꯁꯤꯡꯒ ꯎꯅꯗꯨꯅ ꯇꯛꯁꯤꯟꯕ ꯂꯩꯈ꯭ꯔꯕꯁꯨ ꯊꯕꯛꯇ ꯑꯣꯟꯊꯣꯛꯇꯅ ꯂꯩꯔꯤ꯫ ꯃꯁꯤꯒꯤ ꯃꯊꯛꯇ ꯌꯨꯖꯤꯒꯤꯁꯨ ꯑꯣꯏꯅ ꯁꯤꯌꯨꯏꯇꯤ ꯔꯦꯖꯤꯁꯇ꯭ꯔꯦꯁꯟ ꯍꯧꯅꯔꯦ, ꯑꯗꯨꯕꯨ ꯌꯨꯅꯤꯚꯔꯁꯤꯇꯤ ꯑꯁꯤꯒꯤ ꯑꯣꯏꯅ ꯑꯦꯛꯖꯥꯝ ꯇꯧꯗꯕ ꯑꯃꯗꯤ ꯃꯥꯔꯛꯁꯤꯠ ꯃꯇꯝ ꯆꯥꯅ ꯄꯤꯕꯤꯗꯕꯅ ꯃꯔꯝ ꯑꯣꯏꯔꯒ ꯃꯍꯩꯔꯣꯏꯁꯤꯡ ꯀꯣꯛꯇ ꯈꯨꯠ ꯍꯥꯝꯅꯔꯦ꯫ ꯍꯧꯖꯤꯛ ꯃꯍꯩꯔꯣꯏꯁꯤꯡ ꯑꯁꯤ ꯃꯈꯥ ꯇꯥꯅ ꯃꯍꯩ ꯇꯝꯕ ꯐꯪꯈꯤꯒꯗ꯭ꯔꯥ ꯍꯥꯏꯅꯁꯨ ꯆꯃꯝꯅꯕ ꯐꯥꯎꯅꯔꯦ ꯍꯥꯏꯅ ꯄꯦꯟꯗꯕ ꯐꯣꯡꯗꯣꯛꯈꯤ꯫ ꯑꯇꯣꯞꯄ ꯄꯥꯎ ꯑꯃꯅ, ꯈꯣꯏꯁꯥꯎꯅꯔꯕ ꯏꯟꯃꯦꯠꯁꯤꯡꯅ SDO ꯁꯑꯣꯝꯕꯨꯡꯗ ꯊꯣꯝꯖꯤꯟꯈ꯭ꯔꯦ꯫ ꯑꯁꯤꯒꯨꯝꯕ ꯐꯤꯕꯝꯁꯤꯗ ꯍꯤꯡꯒꯗꯕꯒꯤ ꯁꯔꯨꯛ ꯀꯨꯀꯤꯁꯤꯡꯅ ꯍꯥꯠꯈ꯭ꯔꯕꯁꯨ ꯂꯥꯟꯖꯦꯜꯂꯛꯇꯅ ꯂꯩꯔꯝꯕꯅ ꯍꯦꯟꯅ ꯐꯩ, ꯏꯟꯃꯦꯠ꯫ ꯈꯣꯏꯁꯥꯎꯅꯔꯕ ꯏꯟꯃꯦꯠꯁꯤꯡꯅ ꯁꯕ ꯗꯤꯕꯤꯖꯅꯦꯜ ꯑꯣꯐꯤꯁꯔ, SDO ꯁꯑꯣꯝꯕꯨꯡꯒꯤ ꯑꯣꯐꯤꯁꯇ ꯊꯣꯝꯖꯤꯟꯈ꯭ꯔꯦ꯫ ꯐꯪꯐꯝ ꯊꯣꯛꯄꯁꯤꯡ ꯃꯇꯝ ꯆꯥꯅ ꯐꯪꯂꯛꯇꯕꯗꯒꯤ ꯁꯖꯤꯋꯥ ꯄ꯭ꯔꯤ ꯐꯦꯕ꯭ꯔꯤꯀꯦꯇꯦꯗ ꯍꯣꯝ ꯑꯃꯗꯤ ꯁꯑꯣꯝꯕꯨꯡ ꯇꯦꯝꯄꯣꯔꯔꯤ ꯍꯣꯝꯅ ꯁꯪꯖꯐꯝ ꯂꯧꯗꯨꯅ ꯂꯩꯔꯤꯕ ꯏꯟꯃꯦꯠꯁꯤꯡꯅ SDO ꯁꯑꯣꯝꯕꯨꯡꯒꯤ ꯑꯣꯐꯤꯁꯇ ꯊꯣꯝꯖꯤꯜꯂꯛꯄ ꯑꯗꯨꯗ ꯁꯔꯨꯛ ꯌꯥꯈꯤꯕꯤ ꯁꯑꯣꯝꯕꯨꯡ ꯒꯣꯜꯇꯥꯕꯤꯗꯒꯤ ꯂꯥꯟꯖꯦꯟꯅꯗꯨꯅ ꯁꯑꯣꯝꯕꯨꯡ ꯇꯦꯝꯄꯣꯔꯔꯤ ꯍꯣꯝꯗ ꯂꯩꯔꯤꯕ ꯏꯟꯃꯦꯠ ꯊꯣꯛꯆꯣꯝ ꯏꯆꯜꯅ ꯐꯣꯡꯗꯣꯛꯈꯤꯕ, ꯆꯍꯤ ꯑꯁꯤꯒꯤ ꯍꯧꯈꯤꯕ ꯃꯦ ꯊꯥꯗꯒꯤ ꯍꯧꯗꯨꯅ ꯂꯩꯉꯥꯛꯅ ꯂꯥꯟꯖꯦꯟꯅꯔꯕ ꯑꯉꯥꯡꯁꯤꯡꯒꯤꯗꯃꯛ ꯄꯤꯔꯝꯕ ꯕꯣꯔꯗꯤꯡꯒꯤ ꯁꯦꯟꯐꯝ ꯑꯦꯀꯥꯎꯟꯗ ꯆꯪꯗꯅ ꯂꯩꯔꯤ꯫ ꯃꯁꯤꯗ ꯅꯠꯇꯅ ꯏꯟꯃꯦꯠꯁꯤꯡꯒꯤꯗꯃꯛ ꯑꯦꯟꯁꯥꯡ ꯅꯥꯄꯤ ꯂꯩꯅꯕꯒꯤꯗꯃꯛ ꯅꯣꯡꯃꯗ ꯏꯟꯃꯦꯠ ꯑꯃꯗ ꯂꯨꯄꯥ 85 ꯄꯤꯔꯝꯕ ꯑꯗꯨ ꯂꯨꯄꯥ 50ꯗ ꯍꯟꯊꯔꯛꯇꯨꯅ ꯂꯩꯔꯤ꯫ ꯍꯥꯏꯔꯤꯕꯁꯤꯡ ꯑꯁꯤꯁꯨ ꯃꯇꯝ ꯆꯥꯅ ꯐꯪꯗꯕꯗꯒꯤ ꯑꯋꯥꯕ ꯀꯌꯥ ꯃꯥꯌꯣꯛꯅꯔꯤ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯑꯁꯤꯒꯨꯝꯕ ꯂꯩꯉꯥꯛꯀꯤ ꯃꯇꯦꯡ ꯀꯌꯥ ꯑꯁꯤ ꯃꯇꯝ ꯆꯥꯅ ꯐꯪꯂꯛꯇꯕꯅ ꯏꯆꯥ ꯏꯁꯨ ꯁꯦꯝꯅꯕ ꯍꯣꯠꯅꯔꯤꯕ ꯏꯟꯃꯦꯠꯁꯤꯡꯗ ꯆꯥꯎꯅ ꯑꯋꯥꯕ ꯃꯥꯌꯣꯛꯅꯍꯜꯂꯤ꯫ ꯂꯩꯉꯥꯛ ꯌꯥꯎꯅ ꯃꯔꯤ ꯂꯩꯅꯕꯁꯤꯡꯅꯁꯨ ꯅꯣꯡꯃꯇ ꯑꯣꯏꯔꯕꯁꯨ ꯂꯥꯛꯇꯨꯅ ꯏꯟꯃꯦꯠꯁꯤꯡꯅ ꯊꯦꯡꯅꯔꯤꯕ ꯈꯨꯗꯣꯡꯆꯥꯗꯕ ꯐꯤꯕꯝ ꯑꯁꯤ ꯌꯦꯡꯁꯤꯟꯕꯤꯌꯨ꯫ ꯑꯁꯤꯒꯨꯝꯕ ꯐꯤꯕꯝ ꯑꯁꯤꯗ ꯍꯤꯡꯒꯗꯕꯒꯤ ꯁꯔꯨꯛ ꯀꯨꯀꯤꯁꯤꯡꯅ ꯍꯥꯠꯈ꯭ꯔꯕꯁꯨ ꯂꯥꯟꯖꯦꯜꯂꯛꯇ ꯂꯩꯔꯝꯕꯅ ꯐꯩ꯫ ꯂꯥꯟꯖꯦꯟꯅꯔꯕꯁꯤꯡ ꯑꯁꯤꯅ ꯈꯥꯡꯕ ꯉꯝꯕꯒꯤ ꯄꯟꯈꯩ ꯍꯦꯜꯂꯛꯂꯕꯗꯤ ꯊꯣꯛꯍꯟꯅꯤꯡꯗꯕ ꯀꯌꯥ ꯊꯣꯛꯂꯛꯄ ꯌꯥꯏ ꯍꯥꯏꯈꯤ꯫ ꯑꯃꯔꯣꯝꯗ SDO ꯁꯑꯣꯝꯕꯨꯡ ꯈ꯭ꯋꯥꯏꯔꯥꯛꯄꯝ ꯂꯦꯅꯤꯟꯅ ꯐꯣꯡꯗꯣꯛꯈꯤꯕꯗ, ꯏꯟꯃꯦꯠꯁꯤꯡꯒꯤ ꯐꯪꯐꯝ ꯊꯣꯛꯄ ꯈꯨꯗꯣꯡꯆꯥꯕꯁꯤꯡ ꯑꯁꯤ ꯑꯣꯊꯣꯔꯤꯇꯤꯒꯤ ꯃꯥꯏꯀꯩꯗꯒꯤ ꯑꯋꯥꯠ ꯑꯄꯥ ꯈꯔ ꯃꯥꯌꯣꯛꯅꯕꯅ ꯃꯇꯝ ꯆꯥꯅ ꯄꯤꯊꯣꯛꯄ ꯉꯝꯗꯕꯅꯤ ꯑꯃꯗꯤ ꯍꯥꯟꯅ ꯄꯤꯔꯝꯕ ꯁꯦꯟꯐꯝꯒꯤ ꯆꯥꯡꯗꯒꯤ ꯍꯟꯊꯔꯛꯂꯤꯕ ꯑꯃꯗꯤ ꯑꯉꯥꯡꯁꯤꯡꯒꯤ ꯕꯣꯔꯗꯤꯡꯒꯤ ꯁꯦꯟꯐꯝ ꯄꯤꯊꯣꯛꯇ꯭ꯔꯤꯕ ꯑꯁꯤꯁꯨ ꯑꯣꯊꯣꯔꯤꯇꯤꯒꯤ ꯃꯥꯏꯀꯩꯗ ꯈꯨꯗꯣꯡꯆꯥꯗꯕ ꯈꯔ ꯂꯩꯕꯗꯒꯤꯅꯤ꯫ ꯑꯗꯨꯕꯨ DC ꯌꯥꯎꯅ ꯃꯔꯤ ꯂꯩꯅꯕꯁꯤꯡꯒꯤ ꯄꯥꯎ ꯐꯥꯎꯅꯔꯦ꯫ ꯏꯟꯃꯦꯠꯁꯤꯡꯒꯤ ꯐꯪꯐꯝ ꯊꯣꯛꯄ ꯈꯨꯗꯣꯡꯆꯥꯕꯁꯤꯡ ꯑꯁꯤ ꯃꯇꯝ ꯆꯥꯅ ꯐꯪꯍꯟꯅꯕ ꯑꯊꯨꯕꯗ ꯍꯣꯠꯅꯔꯒꯅꯤ ꯍꯥꯏꯔꯤ꯫ ꯑꯇꯣꯞꯄ ꯄꯥꯎ ꯑꯃꯗꯅ, ꯃꯥꯎ ꯏꯝꯐꯥꯜ ꯃꯥꯔꯀꯦꯠꯇ ꯆꯠꯊꯔꯛꯄ ꯂꯨ ꯅꯥꯟꯕꯒꯤ ꯀꯦꯝꯄꯦꯟ ꯂꯣꯏꯁꯤꯟꯈ꯭ꯔꯦ꯫ ꯏꯞꯁꯥ ꯀꯪꯂꯩꯄꯥꯛꯅ ꯃꯥꯎ ꯏꯝꯐꯥꯜ ꯃꯥꯔꯀꯦꯠ ꯀꯣꯑꯣꯔꯗꯤꯅꯦꯁꯟ ꯀꯃꯤꯇꯤ ꯑꯃꯗꯤ Directorate of Environment and Climate Changeꯀ ꯈꯨꯠꯁꯝꯅꯗꯨꯅ ꯃꯥꯎ ꯏꯝꯐꯥꯜ ꯃꯥꯔꯀꯦꯠ ꯀꯕꯣ ꯂꯩꯀꯥꯏꯗ ꯅꯨꯃꯤꯠ 2ꯅꯤ ꯆꯨꯞꯅ ꯆꯠꯊꯔꯛꯄ ꯂꯨ ꯅꯥꯟꯕꯒꯤ ꯀꯦꯝꯄꯦꯟ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝ ꯑꯗꯨꯗ Directorate of Environment and Climate Changeꯀꯤ director T ꯕ꯭ꯔꯖꯀꯨꯃꯥꯔꯅ ꯑꯊꯣꯏꯕ ꯃꯤꯊꯨꯡ, ꯗꯤꯄꯥꯔꯠꯃꯦꯟꯠ ꯑꯁꯤꯒꯤ ꯄ꯭ꯔꯣꯒ꯭ꯔꯥꯝ ꯑꯣꯐꯤꯁꯔ ꯗꯥꯏꯅꯥꯃꯩ, ꯃꯥꯎ ꯃꯥꯔꯀꯦꯠ ꯚꯦꯖꯤꯇꯦꯕꯜ ꯚꯦꯟꯗꯔ ꯑꯦꯁꯣꯁꯤꯌꯦꯁꯟꯒꯤ ꯄ꯭ꯔꯁꯤꯗꯦꯟꯠ ꯀꯥꯄꯦꯅꯤ ꯑꯃꯗꯤ ꯏꯞꯁꯥꯒꯤ ꯄ꯭ꯔꯁꯤꯗꯦꯟꯠ ꯃꯥꯏꯕꯝ ꯕꯦꯁꯦꯁꯣꯔꯅ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯗꯤꯄꯥꯔꯠꯃꯦꯟꯠꯀꯤ ꯃꯥꯏꯀꯩꯗꯒꯤ ꯄ꯭ꯂꯥꯁꯇꯤꯛ ꯕꯣꯇꯜ ꯕꯦꯡꯛ ꯑꯅꯤ ꯀꯩꯊꯦꯜ ꯐꯝꯂꯤꯕꯁꯤꯡꯗ ꯈꯨꯠꯁꯤꯟꯅꯈꯤꯕꯒ ꯂꯣꯏꯅꯅ ꯗꯁꯕꯤꯟꯁꯤꯡꯁꯨ ꯑꯊꯨꯕ ꯃꯇꯝꯗ ꯈꯨꯠꯁꯤꯟꯅꯔꯒꯅꯤ ꯍꯥꯏꯔꯤ꯫ ꯀꯩꯊꯦꯜ ꯍꯥꯏꯕꯁꯤ ꯇꯨꯔꯤꯁ ꯁ꯭ꯄꯣꯠ ꯑꯃꯅꯤ, ꯃꯔꯝ ꯑꯗꯨꯅ ꯂꯨ ꯅꯥꯟꯅ ꯊꯝꯕ ꯍꯥꯏꯕꯁꯤ ꯌꯥꯝꯅ ꯃꯊꯧ ꯇꯥꯏ꯫ ꯃꯥꯂꯦꯝ ꯆꯥꯎꯈꯠꯂꯛꯄꯒ ꯏꯔꯣꯏꯅꯅ ꯑꯏꯪ ꯑꯁꯥꯒꯤ ꯈꯜ ꯑꯁꯤꯁꯨ ꯅꯣꯡꯃ ꯅꯣꯡꯃꯒꯤ ꯀꯥꯏꯊꯔꯛꯂꯤ꯫ ꯃꯤꯑꯣꯏꯕ ꯑꯩꯈꯣꯏꯅ ꯆꯦꯛꯁꯤꯟꯅ ꯌꯦꯡꯁꯤꯟꯕꯒ ꯂꯣꯏꯅꯅ ꯄꯨꯝꯅꯃꯛꯅ ꯃꯁꯤꯗꯒꯤ ꯈꯔꯗꯪ ꯑꯣꯏꯔꯕꯁꯨ ꯉꯥꯛꯊꯣꯛꯅꯕ ꯍꯣꯠꯅꯕ ꯍꯥꯏꯕꯁꯤ ꯑꯩꯈꯣꯏ ꯄꯨꯝꯅꯃꯛꯀꯤ ꯏꯊꯧꯗꯥꯡꯅꯤ꯫ ꯈꯟꯅ ꯂꯨ ꯅꯥꯟꯕ ꯑꯃꯗꯤ ꯋꯥꯈꯜ ꯇꯥꯃꯤꯟꯅꯕ ꯆꯪꯏ꯫ ꯄꯣꯠꯐꯝ ꯐꯝꯂꯤꯕꯁꯤꯡ, ꯄꯣꯠ ꯂꯩꯕ ꯂꯥꯛꯂꯤꯕꯁꯤꯡ ꯑꯃꯣꯠ ꯑꯀꯥꯏ ꯃꯐꯝ ꯆꯥꯅ ꯂꯣꯏꯁꯤꯟꯕꯒꯤ ꯍꯩꯅꯕꯤ ꯊꯝꯕꯤꯅꯕ ꯑꯄꯤꯜ ꯇꯧꯈꯤ ꯑꯃꯗꯤ ꯀꯩꯊꯦꯜ ꯑꯁꯤꯕꯨ ꯑꯣꯏꯔꯛꯅꯕ ꯍꯣꯠꯅꯕꯗ ꯑꯆꯧꯕ ꯊꯧꯗꯥꯡ ꯂꯧꯔꯤꯕ ꯂꯨꯞꯁꯤꯡꯕꯨꯁꯨ ꯊꯥꯒꯠꯄ ꯐꯣꯡꯗꯣꯛꯈꯤ꯫ ꯑꯃꯔꯣꯝꯗ, ꯏꯞꯁꯥ ꯀꯪꯂꯩꯄꯥꯛꯀꯤ ꯃꯥꯏꯀꯩꯗꯒꯤꯁꯨ ꯀꯩꯊꯦꯜ ꯑꯁꯤ ꯂꯨ ꯅꯥꯟꯅ ꯊꯝꯅꯕ ꯍꯣꯠꯅꯕꯗ ꯑꯉꯝꯕ ꯊꯧꯗꯥꯡ ꯂꯧꯒꯅꯤ ꯍꯥꯏꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯑꯦꯟ ꯁꯅꯥꯖꯥꯎꯕꯅ ꯐꯣꯡꯗꯣꯛꯈꯤ꯫ ꯑꯇꯣꯞꯄ ꯄꯥꯎ ꯑꯃꯗꯅ, ꯅꯧꯅ ꯊꯧ ꯄꯨꯒꯗꯕꯁꯤꯡ ꯈꯟꯈ꯭ꯔꯦ꯫ IDGAH committee ꯃꯣꯏꯖꯤꯡꯒꯤ 2024-27 ꯇꯥꯝꯒꯤ ꯅꯧꯅ ꯊꯧ ꯄꯨꯒꯗꯕ ꯃꯤꯑꯣꯏ 17ꯅ ꯁꯥꯕ ꯀꯃꯤꯇꯤ ꯑꯃ ꯁꯦꯝꯈꯤꯕꯒ ꯂꯣꯏꯅꯅ ꯍꯦꯟꯗꯤꯡ ꯑꯦꯟ ꯇꯦꯀꯤꯡ ꯑꯣꯚꯔꯒꯤ ꯑꯆꯝꯕ ꯊꯧꯔꯝ ꯄꯥꯡꯊꯣꯛꯈ꯭ꯔꯦ꯫ ꯊꯧꯕꯥꯜ ꯃꯣꯏꯖꯤꯡ ꯀꯥꯡꯖꯩꯕꯨꯡꯗ ꯂꯩꯕ ꯄꯟꯆꯥꯌꯠ ꯘꯔꯗ ꯄꯥꯡꯊꯣꯛꯈꯤꯕ ꯊꯧꯔꯝ ꯑꯗꯨꯗ ꯅꯧꯅ ꯁꯦꯝꯂꯕ ꯀꯃꯤꯇꯤ ꯑꯁꯤꯒꯤ ꯑꯦꯗꯚꯥꯏꯖꯔꯤ ꯇꯤꯝ ꯑꯃꯁꯨ ꯌꯦꯠꯅꯕ ꯂꯩꯇꯅ ꯁꯦꯝꯈꯤ꯫ ꯆꯍꯤ 3ꯒꯤ ꯇꯥꯝ ꯄꯨꯒꯗꯕ ꯀꯃꯤꯇꯤ ꯑꯁꯤꯒꯤ ꯄ꯭ꯔꯁꯤꯗꯦꯟꯠ ꯑꯣꯏꯅ ꯃꯣꯍꯝꯃꯗ ꯑꯕꯗꯨꯜ ꯔꯥꯖꯛ, ꯁꯦꯀ꯭ꯔꯦꯇꯔꯤ ꯑꯣꯏꯅ ꯃꯣꯍꯝꯃꯗ ꯑꯃꯤꯃꯨꯗꯤꯟ, ꯇ꯭ꯔꯦꯖꯔꯔꯗ ꯃꯣꯍꯝꯃꯗ ꯁꯥꯍꯕꯨꯗꯤꯟ ꯑꯦꯂꯥꯏꯁ ꯑꯦꯂꯦꯟ ꯑꯃꯗꯤ Information and Public Relations Secretary Mohammad ꯁꯍꯤꯗꯨꯔ ꯔꯍꯃꯟ ꯑꯦꯂꯥꯏꯁ ꯁꯩꯗꯨꯔ ꯃꯥꯏꯕꯝꯅꯤ꯫ ꯀꯃꯤꯇꯤ ꯑꯁꯤꯅ ꯈꯨꯗꯛꯇꯒꯤ ꯊꯧ ꯄꯨꯕ ꯍꯧꯅꯕꯒꯤ ꯑꯌꯥꯕꯁꯨ ꯄꯤꯈ꯭ꯔꯦ꯫ ꯂꯣꯏꯅꯅ ꯃꯣꯏꯖꯤꯡ ꯀꯕꯔꯁꯇꯥꯟꯗ ꯍꯧꯖꯤꯛ ꯍꯧꯖꯤꯛ ꯁꯦꯝꯒꯠꯂꯤꯕ ꯆꯥꯎꯈꯠ ꯊꯧꯔꯥꯡꯒꯤ ꯊꯕꯛ ꯊꯧꯔꯝꯁꯤꯡꯁꯨ ꯀꯃꯤꯇꯤ ꯑꯁꯤꯅ ꯀꯨꯞꯅ ꯌꯦꯡꯁꯤꯟꯕ ꯍꯧꯈ꯭ꯔꯦ꯫ ꯀꯃꯤꯇꯤ ꯑꯁꯤꯅ ꯄꯥꯏꯈꯠꯂꯛꯄ ꯊꯕꯛ ꯊꯧꯔꯝꯁꯤꯡꯗ ꯂꯝꯗꯝ ꯑꯁꯤꯒꯤ ꯃꯤꯌꯥꯝꯅ ꯁꯄꯣꯔꯠ ꯇꯧꯕꯤꯅꯕ ꯀꯃꯤꯇꯤ ꯑꯁꯤꯅ ꯑꯄꯤꯜ ꯇꯧꯔꯛꯂꯤ꯫ ꯑꯇꯣꯞꯄ ꯄꯥꯎ ꯑꯃꯅ, ꯖꯤꯔꯤꯕꯥꯝꯒꯤ ꯑꯋꯥꯕ ꯇꯥꯔꯕ ꯃꯤꯌꯥꯝꯗ ꯃꯇꯦꯡ ꯄꯥꯡꯕ ꯆꯠꯈ꯭ꯔꯦ꯫ ꯃꯃꯥꯡ ꯆꯍꯤꯒꯤ ꯃꯦ 3ꯗꯒꯤ ꯀꯨꯀꯤ ꯇꯦꯔꯣꯔꯤꯁꯁꯤꯡꯅ ꯂꯝꯗꯝ ꯑꯁꯤꯒꯤ ꯌꯦꯜꯍꯧꯃꯤ ꯑꯣꯏꯔꯤꯕ ꯃꯤꯇꯩꯁꯤꯡꯗ ꯆꯠꯊꯔꯛꯂꯤꯕ ꯂꯥꯟ ꯑꯁꯤꯒꯤ ꯃꯩꯁꯥ ꯐꯪꯗꯅ ꯂꯩꯔꯛꯈꯤꯕ ꯖꯤꯔꯤꯕꯥꯝ ꯗꯤꯁꯇ꯭ꯔꯤꯛꯇ ꯏꯈꯪ ꯈꯪꯍꯧꯗꯅ ꯃꯃꯥꯡ ꯊꯥꯒꯤ 6ꯇ ꯀꯨꯀꯤ ꯇꯦꯔꯣꯔꯤꯁꯁꯤꯡꯅ ꯃꯔꯥꯜ ꯂꯩꯖꯗꯕ ꯃꯤꯇꯩ ꯑꯃ ꯍꯥꯠꯂꯕ ꯃꯇꯨꯡꯗ ꯃꯤꯇꯩꯒꯤ ꯌꯨꯝ ꯀꯌꯥ ꯃꯩ ꯊꯥꯔꯛꯇꯨꯅ ꯇꯥꯡꯒꯣꯏ ꯑꯣꯟꯈ꯭ꯔꯦ꯫ ꯃꯌꯨꯝ ꯂꯩꯖꯗ꯭ꯔꯕ ꯃꯤꯑꯣꯏ ꯆꯥ ꯀꯌꯥꯅ ꯃꯁꯥꯒꯤ ꯃꯔꯝꯗꯝ ꯑꯣꯏꯔꯤꯕ ꯖꯤꯔꯤꯕꯥꯝꯗ ꯔꯤꯐ꯭ꯌꯨꯖꯤꯒꯤ ꯃꯇꯧꯒꯨꯝ ꯔꯤꯂꯤꯐ ꯀꯦꯝꯞ ꯀꯌꯥꯗ ꯆꯪꯖꯐꯝ ꯂꯧꯗꯨꯅ ꯂꯩꯔꯤ꯫ ꯃꯈꯣꯏꯁꯤꯡ ꯑꯗꯨꯒꯤ ꯑꯋꯥꯕꯗ ꯁꯔꯨꯛ ꯌꯥꯕꯒ ꯂꯣꯏꯅꯅ ꯃꯇꯦꯡ ꯄꯥꯡꯅꯕꯒꯤꯗꯃꯛ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯀꯤ ꯊꯧꯃꯤꯁꯤꯡ ꯖꯤꯔꯤꯕꯥꯝꯗ ꯆꯠꯈ꯭ꯔꯦ꯫ ꯂꯨꯞ ꯑꯁꯤꯒꯤ ꯁꯤꯡꯊꯥꯡꯅꯝꯕꯅ ꯊꯥꯗꯣꯔꯛꯄ ꯆꯦꯔꯣꯜ ꯑꯃꯗ ꯖꯤꯔꯤꯕꯥꯝꯗ ꯂꯩꯔꯤꯕ ꯃꯤꯇꯩ ꯏꯔꯩꯆꯥꯁꯤꯡꯅ ꯑꯋꯥꯕ ꯇꯥꯔꯛꯂꯕ ꯃꯇꯝꯗ ꯃꯌꯣꯜꯂꯣꯝꯗ ꯂꯩꯔꯤꯕ ꯃꯤꯇꯩ ꯑꯩꯈꯣꯏꯕꯨ ꯇꯨꯃꯤꯟꯅ ꯂꯩꯐꯝ ꯊꯣꯛꯇꯦ ꯑꯃꯗꯤ ꯑꯋꯥꯕ ꯇꯥꯔꯕ ꯏꯔꯩꯆꯥꯁꯤꯡꯕꯨ ꯑꯉꯝꯕ ꯃꯇꯦꯡ ꯄꯥꯡꯒꯗꯕꯅꯤ ꯍꯥꯏꯕꯒꯤ ꯄꯥꯟꯗꯝꯗ ꯉꯁꯤ ꯎꯔꯤꯄꯣꯛ ꯑꯄꯨꯟꯕ ꯂꯨꯞ ꯑꯃꯁꯨꯡ ꯎꯔꯤꯄꯣꯛ ꯅꯨꯄꯤ ꯑꯄꯨꯟꯕ ꯂꯨꯞꯀꯤ ꯃꯤꯑꯣꯏ ꯃꯉꯥꯅ ꯁꯥꯕ ꯇꯤꯝ ꯑꯃ ꯖꯤꯔꯤꯕꯥꯝꯒꯤꯗꯃꯛ ꯏꯝꯐꯥꯜ ꯊꯥꯗꯣꯛꯈꯤ꯫ ꯍꯥꯏꯔꯤꯕ ꯃꯤꯑꯣꯏ ꯀꯥꯡꯕꯨ ꯑꯁꯤꯅ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯆꯠꯇꯨꯅ ꯃꯐꯝꯗꯨꯗ ꯂꯩꯔꯤꯕ ꯏꯔꯩꯆꯥꯁꯤꯡꯒ ꯍꯛꯊꯦꯡꯅꯅ ꯎꯅꯗꯨꯅ ꯑꯉꯝꯕ ꯃꯇꯦꯡ ꯄꯥꯡꯂꯨꯒꯅꯤ ꯍꯥꯏꯔꯤ꯫ ꯑꯃꯔꯣꯝꯗꯅ, UYHꯅ ꯁꯦꯜꯒꯤ ꯃꯇꯦꯡ ꯄꯥꯡꯈ꯭ꯔꯦ꯫ ꯊꯧꯕꯥꯜ ꯗꯤꯁꯇ꯭ꯔꯤꯛꯀꯤ ꯍꯩꯔꯣꯛ ꯄꯥꯔꯠ 1 ꯔꯣꯃꯤꯌꯣ ꯁ꯭ꯀꯨꯜ ꯂꯩꯔꯛꯇꯒꯤ ꯍꯧꯖꯤꯛ ꯀꯦꯟꯁꯔꯅ ꯅꯥꯗꯨꯅ ꯔꯤꯝꯁ ꯍꯣꯁꯄꯤꯇꯥꯜꯗ ꯂꯥꯌꯦꯡ ꯆꯠꯊꯔꯤꯕ ꯅꯤꯡꯊꯧꯖꯝ ꯁꯨꯔꯦꯟꯗ꯭ꯔꯣ, ꯆꯍꯤ 58ꯒꯤ ꯑꯅꯥ ꯂꯥꯌꯦꯡꯕꯗ ꯃꯇꯦꯡ ꯑꯣꯏꯅꯕ ꯍꯥꯏꯗꯨꯅ ꯌꯨꯅꯥꯏꯇꯦꯗ ꯌꯨꯊ ꯑꯣꯐ ꯍꯩꯔꯣꯛꯀꯤ ꯊꯧꯃꯤꯁꯤꯡꯅ ꯉꯁꯤ ꯁꯦꯜꯒꯤ ꯑꯉꯝꯕ ꯃꯇꯦꯡ ꯄꯥꯡꯈ꯭ꯔꯦ꯫ ꯁꯨꯔꯦꯟꯗ꯭ꯔꯣꯒꯤ ꯂꯥꯌꯦꯡꯅꯕ ꯍꯣꯠꯅꯕꯗ ꯃꯍꯥꯛꯀꯤ ꯂꯩꯖꯔꯝꯕ ꯂꯧ, ꯏꯪꯈꯣꯜ, ꯌꯨꯝꯐꯝ ꯐꯥꯎꯕ ꯌꯣꯟꯈ꯭ꯔꯦ꯫ ꯑꯁꯤꯒꯨꯝꯕ ꯑꯋꯥꯕ ꯇꯥꯕꯒꯤ ꯄꯥꯎ ꯇꯥꯔꯛꯄꯗꯒꯤ ꯌꯨꯅꯥꯏꯇꯦꯗ ꯌꯨꯊ ꯑꯣꯐ ꯍꯩꯔꯣꯛꯀꯤ ꯊꯧꯃꯤꯁꯤꯡꯅ ꯁꯦꯜꯒꯤ ꯃꯇꯦꯡ ꯑꯗꯨ ꯄꯥꯡꯈꯤꯕꯅꯤ꯫ ꯋꯥꯈꯜꯂꯣꯟ ꯃꯥꯟꯅꯕ ꯌꯨꯅꯥꯏꯇꯦꯗ ꯌꯨꯊ ꯑꯣꯐ ꯍꯩꯔꯣꯛꯀꯤ ꯊꯧꯃꯤꯁꯤꯡꯅ ꯊꯥ ꯈꯨꯗꯤꯡꯒꯤ ꯂꯨꯄꯥ ꯂꯤꯁꯤꯡ ꯂꯤꯁꯤꯡ ꯄꯨꯊꯣꯛꯅꯔꯒ ꯑꯋꯥ ꯑꯅꯥ ꯇꯥꯔꯕꯁꯤꯡꯗ ꯃꯇꯦꯡ ꯄꯥꯡꯕꯅꯤ꯫ ꯍꯩꯔꯣꯛꯀꯤ ꯄꯨꯛꯆꯦꯜ ꯆꯥꯎꯔꯕꯁꯤꯡꯅ UYHꯄꯨ ꯁꯧꯒꯠꯄꯤꯌꯨ, ꯀꯅꯥꯒꯨꯝꯕ ꯑꯋꯥꯕ ꯇꯥꯔꯕ ꯃꯤꯑꯣꯏꯁꯤꯡꯗ ꯃꯇꯦꯡ ꯈꯔꯗꯪ ꯑꯣꯏꯔꯕꯁꯨ ꯄꯥꯡꯕꯤꯌꯨ ꯍꯥꯏꯅ UYHꯀꯤ ꯃꯥꯏꯀꯩꯗꯒꯤ ꯃꯤꯌꯥꯝꯗ ꯑꯄꯤꯜ ꯇꯧꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯔꯤ꯫ ꯃꯊꯪꯒꯤ ꯁ꯭ꯇꯦꯠ ꯑꯦꯁꯦꯝꯕ꯭ꯂꯤ ꯃꯤꯈꯜꯗ ꯇꯤꯀꯦꯠ ꯂꯧꯕꯤꯅꯕ ꯃꯤꯔꯦꯞ ꯍꯟꯊꯔꯛꯂꯣꯏꯗ꯭ꯔꯥ? ꯋꯥ ꯉꯥꯡꯕꯅ ꯀꯥꯟꯅꯔꯣꯏ, ꯊꯕꯛꯅ ꯎꯠꯁꯤ ꯍꯥꯏꯕꯁꯤ ꯃꯤꯌꯥꯝꯅ ꯌꯥꯅꯔꯕ ꯋꯥꯐꯝ ꯑꯣꯏꯔꯤ꯫ ꯉꯁꯤ ꯃꯅꯤꯄꯨꯔꯗ ꯊꯣꯛꯍꯟꯅꯤꯡꯗꯕ ꯊꯧꯗꯣꯛ ꯊꯣꯛꯈꯤꯕꯁꯤꯡꯒꯤ ꯃꯅꯨꯡꯗ ꯊꯥ 14 ꯁꯨꯔꯛꯂꯕ ꯁ꯭ꯇꯦꯠ ꯑꯁꯤꯒꯤ ꯂꯥꯟ ꯑꯁꯤꯅꯤ ꯍꯥꯏꯕꯁꯤ ꯂꯝꯗꯝ ꯑꯁꯤꯒꯤ ꯃꯤꯌꯥꯝꯅ ꯈꯪꯅꯗꯨꯅ ꯂꯩꯔꯕꯅꯤ꯫ ꯂꯥꯟ ꯑꯁꯤ ꯀꯅꯥꯅ ꯍꯧꯔꯛꯄꯅꯣ ꯑꯃꯗꯤ ꯀꯔꯤ ꯃꯔꯝꯒꯤ ꯍꯧꯔꯛꯂꯤꯕꯅꯣ ꯍꯥꯏꯕꯁꯤ ꯂꯝꯗꯝ ꯑꯁꯤꯒꯤ ꯌꯦꯜꯍꯧꯃꯤꯁꯤꯡꯅ ꯈꯪꯅꯗꯨꯅ ꯂꯩꯔꯕꯅꯤ꯫ ꯑꯗꯨꯕꯨ ꯃꯤꯅꯝꯕ ꯑꯃꯗꯤ ꯑꯣꯏꯗꯕ ꯉꯥꯡꯂꯒ ꯇꯣꯉꯥꯟꯕ ꯃꯈꯣꯏꯒꯤ ꯑꯣꯏꯕ ꯇꯦꯔꯤꯇꯣꯔꯤ ꯑꯃ ꯁꯦꯝꯅꯕ ꯍꯣꯠꯅꯕ ꯇꯦꯔꯣꯔꯤꯁ ꯀꯥꯡꯕꯨꯁꯤꯡꯅꯤ ꯍꯥꯏꯅ ꯁ꯭ꯇꯦꯠ ꯑꯁꯤꯒꯤ ꯃꯤꯌꯥꯝꯅ ꯏꯟꯗꯤꯌꯥꯒꯤ ꯁꯦꯟꯇꯔ ꯂꯩꯉꯥꯛ ꯑꯃꯗꯤ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡꯗ ꯃꯈꯜ ꯃꯈꯥ ꯀꯌꯥꯒꯤ ꯑꯏꯕ ꯆꯦꯔꯣꯜ ꯁꯤꯖꯤꯟꯅꯕꯁꯨ ꯂꯦꯞꯇꯅ ꯆꯠꯊꯕꯒꯤ ꯁꯔꯨꯛ ꯑꯃ ꯑꯣꯏꯅ ꯏꯟꯗꯤꯌꯟ ꯅꯦꯁꯅꯦꯜ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯅ ꯃꯅꯤꯄꯨꯔꯗ ꯂꯥꯛꯄꯗꯁꯨ ꯃꯈꯣꯏꯅ ꯑꯆꯨꯝꯕ ꯁꯥꯔꯒ ꯑꯏꯕ ꯆꯦꯔꯣꯜ ꯄꯤꯁꯤꯟꯈꯤꯕꯒꯤ ꯄꯥꯎꯁꯤꯡ ꯁ꯭ꯇꯦꯠ ꯑꯁꯤꯒꯤ ꯃꯤꯌꯥꯝꯅ ꯇꯥꯅꯈ꯭ꯔꯕ ꯑꯁꯤꯅ ꯃꯔꯝ ꯑꯣꯏꯔꯒ ꯀꯨꯀꯤꯁꯤꯡ ꯑꯁꯤ ꯑꯗꯨꯛꯀꯤ ꯃꯇꯤꯛ ꯃꯤꯅꯝꯕ ꯉꯥꯡꯕ ꯐꯨꯔꯨꯞ ꯀꯥꯡꯂꯨꯞꯅꯤ ꯍꯥꯏꯕꯁꯤ ꯂꯝꯗꯝ ꯑꯁꯤꯒꯤ ꯃꯤꯌꯥꯝꯅ ꯃꯌꯦꯛ ꯁꯦꯡꯅ ꯈꯪꯂꯕ ꯃꯔꯝꯅ ꯐꯠꯇꯕ ꯃꯤꯒꯤ ꯍꯤꯗꯥꯛ ꯂꯩꯇꯦ, ꯂꯤꯟꯅ ꯆꯤꯛꯄꯒꯤꯗꯤ ꯍꯤꯗꯥꯛ ꯂꯩ ꯈꯪꯅ ꯃꯅꯤꯄꯨꯔꯒꯤ ꯌꯦꯜꯍꯧꯃꯤ ꯃꯤꯌꯥꯝꯅ ꯑꯃꯠꯇ ꯑꯣꯏꯅ ꯄꯨꯟꯁꯤꯜꯂꯒ ꯏꯟꯗꯤꯌꯥꯒꯤ ꯂꯩꯉꯥꯛꯇ ꯈꯪꯍꯟꯕꯒꯤ ꯃꯊꯛꯇ ꯃꯥꯂꯦꯝꯒꯤ ꯃꯤꯌꯥꯝꯅꯁꯨ ꯈꯪꯍꯟꯗꯕ ꯌꯥꯗꯕꯅꯤ ꯍꯥꯏꯕꯁꯤ ꯈꯪꯅ ꯑꯁꯥꯟꯕ ꯃꯤꯠꯌꯦꯡꯗ ꯊꯕꯛ ꯇꯧꯕ ꯆꯨꯝꯒꯅꯤ ꯈꯜꯂꯤ꯫ ꯃꯔꯝꯗꯤ ꯀꯨꯀꯤꯁꯤꯡꯅ ꯑꯁꯦꯡꯕ ꯑꯆꯨꯝꯕ ꯉꯥꯡꯕ ꯅꯨꯃꯤꯠꯇ ꯃꯈꯣꯏꯅ ꯃꯪꯂꯤꯕ ꯃꯪꯂꯥꯟ ꯃꯪꯐꯥꯎꯅꯔꯣꯏ ꯍꯥꯏꯕꯁꯤ ꯈꯪꯅ ꯃꯤꯇꯩꯁꯤꯡꯅ ꯂꯥꯟꯗꯥꯕꯒꯤ ꯊꯧꯑꯣꯡꯁꯨ ꯂꯦꯞꯀꯗꯕ ꯃꯥꯟꯗꯦ꯫ ꯑꯔꯥꯟꯕꯗ ꯌꯨꯝꯐꯝ ꯑꯣꯏꯔꯒ ꯃꯤꯇꯩꯁꯤꯡꯗ ꯂꯥꯟꯗꯥꯔꯒ ꯃꯈꯣꯏꯅ ꯃꯪꯂꯤꯕ ꯃꯪꯂꯥꯟ ꯃꯪꯐꯥꯎꯅꯒꯅꯤ ꯈꯜꯂꯤꯕ ꯐꯠꯇ꯭ꯔꯕ ꯐꯠꯇ ꯂꯧꯁꯤꯡ ꯑꯁꯤꯒꯤ ꯃꯃꯨ ꯌꯩꯊꯠꯄ ꯉꯝꯕ ꯄꯣꯂꯤꯇꯤꯀꯦꯜ ꯄꯥꯔꯇꯤꯅ ꯃꯥꯂꯦꯝꯒꯤ ꯂꯩꯄꯥꯛ ꯀꯌꯥꯗ ꯈꯪꯍꯜꯂꯒ ꯑꯊꯨꯕ ꯃꯇꯝꯗ ꯈꯪꯍꯟꯅꯅꯕ ꯍꯣꯠꯅꯍꯟꯅꯤꯡꯏ꯫ ꯃꯔꯝꯗꯤ ꯏꯟꯗꯤꯌꯥꯒꯤ ꯄ꯭ꯔꯥꯏꯝ ꯃꯤꯅꯤꯁꯇꯔꯅ ꯃꯁꯥꯒꯤ ꯁ꯭ꯇꯦꯠ ꯑꯃꯒꯤ ꯑꯔꯨꯕ ꯋꯥꯊꯣꯛꯇ ꯅꯥꯊꯩꯔꯒ ꯂꯩꯊꯣꯛꯄ ꯃꯥꯟꯕꯒꯤ ꯊꯧꯑꯣꯡ ꯑꯁꯤꯅ ꯃꯔꯝ ꯑꯣꯏꯔꯒ ꯊꯥ 14 ꯍꯦꯟꯅ ꯑꯋꯥꯕ ꯅꯪꯂꯕ ꯂꯝꯗꯝ ꯑꯁꯤꯒꯤ ꯃꯤꯌꯥꯝ ꯈꯝ ꯊꯦꯡꯅ ꯑꯋꯥꯕ ꯀꯌꯥꯃꯨꯛ ꯃꯥꯌꯣꯛꯅꯔꯤ꯫ ꯑꯁꯤꯒꯨꯝꯕ ꯑꯋꯥꯕ ꯇꯥꯔꯕ ꯁ꯭ꯇꯦꯠ ꯑꯁꯤꯒꯤ ꯏꯔꯥꯡ ꯅꯦꯝꯊꯔꯦ ꯍꯥꯏꯅ 18ꯁꯨꯕ ꯂꯣꯛ ꯁꯚꯥꯒꯤ ꯑꯍꯥꯟꯕ ꯃꯤꯐꯝꯗ ꯉꯥꯡꯗꯕ ꯌꯥꯗꯕꯒꯤ ꯉꯥꯡꯕꯗ ꯄꯜꯂꯛꯄ ꯑꯁꯤꯅ ꯃꯔꯝ ꯑꯣꯏꯔꯒ ꯃꯅꯤꯄꯨꯔ ꯃꯤꯌꯥꯝꯅ ꯏꯟꯗꯤꯌꯥꯒꯤ PMꯕꯨ ꯋꯥꯔꯧꯕꯒꯤ ꯆꯥꯡ ꯍꯦꯟꯅ ꯍꯦꯟꯅ ꯋꯥꯡꯈꯠꯍꯟꯅꯕꯒꯤ ꯑꯆꯧꯕ ꯃꯔꯝ ꯑꯣꯏꯍꯜꯂꯛꯄ ꯑꯁꯤꯕꯨ ꯉꯁꯤꯒꯤ ꯃꯅꯤꯄꯨꯔ ꯂꯩꯉꯥꯛꯅ ꯈꯪꯗ꯭ꯔꯕ꯭ꯔꯥ ꯍꯥꯏꯕꯒꯤ ꯋꯥꯍꯪ ꯂꯝꯗꯝ ꯑꯁꯤꯒꯤ ꯃꯤꯌꯥꯝꯅ ꯃꯥꯏꯀꯩ ꯀꯌꯥꯗꯒꯤ ꯍꯪꯅꯔꯛꯄ ꯂꯦꯞꯇ꯭ꯔꯤ ꯍꯥꯏꯕ ꯌꯥꯏ꯫ ꯂꯥꯏꯕꯛ ꯊꯤꯕꯗꯤ ꯁ꯭ꯇꯦꯠ ꯑꯁꯤꯒꯤ BJP ꯂꯩꯉꯥꯛꯅ ꯍꯧꯈꯤꯕ 17ꯁꯨꯕ ꯂꯣꯛ ꯁꯚꯥ ꯂꯩꯉꯥꯛꯀꯤ ꯃꯇꯝꯗ ꯃꯇꯝ ꯑꯗꯨꯒꯤ BJPꯒꯤ MPꯅ ꯃꯅꯤꯄꯨꯔꯒꯤ ꯋꯥꯊꯣꯛꯀꯤ ꯃꯇꯥꯡꯗ ꯀꯔꯤꯒꯨꯝꯕ ꯋꯥꯔꯣꯜ ꯑꯃꯠꯇ ꯄꯥꯔꯂꯥꯃꯦꯟꯠ ꯃꯤꯐꯝꯗ ꯐꯣꯡꯗꯣꯛꯇꯅ ꯂꯥꯛꯈ꯭ꯔꯕ ꯃꯇꯨꯡꯗ 18ꯁꯨꯕ ꯂꯣꯛ ꯁꯚꯥꯒꯤ MP ꯑꯣꯏꯅ ꯀꯥꯈ꯭ꯔꯕ ꯏꯟꯗꯤꯌꯥ ꯕ꯭ꯂꯣꯛꯀꯤ ꯀꯣꯡꯒ꯭ꯔꯦꯁꯀꯤ MP doctor Angomcha Bimol ꯑꯀꯣꯏꯖꯝꯅ ꯑꯍꯥꯟꯕ ꯄꯥꯔꯂꯥꯃꯦꯟꯠ ꯃꯤꯐꯝꯗ ꯏꯟꯗꯤꯌꯥꯒꯤ ꯄꯨꯋꯥꯔꯤꯗ ꯌꯥꯎꯍꯧꯔꯒꯗꯕ ꯋꯥꯐꯝꯁꯤꯡ ꯊꯝꯈꯤꯕꯗ ꯏꯟꯗꯤꯌꯥꯒꯤ ꯄꯥꯔꯂꯥꯃꯦꯟꯠ ꯍꯥꯎꯁ ꯅꯤꯛꯍꯟꯈꯤꯕ ꯑꯁꯤꯃꯛ ꯄꯥꯎꯆꯦ ꯑꯁꯤꯒꯤ ꯀꯂꯝ ꯑꯁꯤꯗ ꯀꯌꯥꯔꯛ ꯍꯟꯅ ꯏꯈ꯭ꯔꯕ ꯚꯥꯔꯠꯀꯤ ꯄꯥꯔꯂꯥꯃꯦꯟꯠ ꯍꯥꯎꯁꯀꯤ ꯊꯣꯡ ꯊꯤꯜꯂꯒ ꯂꯥꯎꯕ ꯉꯝꯕ MP ꯃꯊꯧ ꯇꯥꯏ ꯍꯥꯏꯈꯤꯕꯗꯨꯒꯤ ꯑꯁꯦꯡꯕ ꯃꯁꯛ ꯎꯕꯒꯤ ꯑꯍꯥꯟꯕ ꯇꯥꯡꯀꯛ ꯑꯣꯏꯈ꯭ꯔꯦ ꯍꯥꯏꯕꯗ ꯂꯥꯟꯒꯗꯕ ꯃꯥꯟꯗꯦ꯫ ꯑꯗꯨꯕꯨ ꯋꯥ ꯉꯥꯡꯕꯅ ꯀꯥꯟꯅꯔꯣꯏ, ꯊꯕꯛꯅ ꯎꯠꯂꯨ ꯍꯥꯏꯕꯒꯤ ꯈꯨꯗꯝ ꯄꯤꯈ꯭ꯔꯕ MP doctor Angomcha Bimol ꯑꯀꯣꯏꯖꯝꯗ ꯀ꯭ꯔꯤꯇꯤꯁꯥꯏꯖ ꯇꯧꯒꯅꯨ ꯍꯥꯏꯅ ꯃꯅꯤꯄꯨꯔ ꯃꯤꯌꯥꯝꯅ ꯐꯣꯡꯗꯣꯛꯅꯔꯛꯂꯤꯕ ꯑꯁꯤ ꯈꯪꯅ ꯉꯁꯤꯒꯤ ꯁ꯭ꯇꯦꯠ ꯂꯩꯉꯥꯛꯅ ꯂꯝꯗꯝ ꯑꯁꯤꯒꯤ ꯃꯤꯌꯥꯝꯒꯤ ꯏꯍꯨꯜ ꯈꯪꯅ ꯃꯊꯧ ꯄꯥꯡꯊꯣꯛꯄ ꯆꯨꯝꯒꯗꯕ ꯃꯥꯜꯂꯤ꯫ ꯃꯗꯨ ꯅꯠꯇ꯭ꯔꯕꯗꯤ ꯉꯁꯤꯒꯤ ꯂꯩꯉꯥꯛꯀꯤ ꯅꯦꯁꯅꯦꯜ ꯄꯥꯔꯇꯤ ꯑꯣꯏꯔꯤꯕ ꯑꯁꯤꯒꯤ ꯁ꯭ꯇꯦꯠ ꯑꯦꯁꯦꯝꯕ꯭ꯂꯤꯒꯤ ꯃꯊꯪꯒꯤ ꯃꯤꯈꯜꯗ ꯇꯤꯀꯦꯠ ꯂꯧꯕꯤꯅꯕ ꯃꯤꯔꯦꯞ ꯇꯥꯡꯒꯗ꯭ꯔꯥ ꯈꯜꯂꯤ ꯍꯥꯏꯕ ꯄꯅꯝ ꯄꯥꯎꯁꯤꯒꯤ ꯏꯗꯤꯇꯣꯔꯤꯌꯦꯜ ꯃꯌꯥꯝ ꯁ꯭ꯄꯦꯁꯦꯜ ꯀꯟꯇꯦꯟ ꯑꯃ ꯑꯣꯏꯅ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫